ꯁꯟꯙ꯭ꯌꯥꯒꯤ ꯃꯇꯝꯅꯤ꯫ ꯁꯔꯠ ꯃꯔꯦꯡꯕꯟꯗ ꯌꯣꯠꯇꯨ ꯊꯥꯡꯒꯠꯇꯨꯅ, "ꯇꯥꯔꯕ? ꯆꯠꯂꯒꯦ, ꯊꯦꯡꯉꯤꯅꯦ!" ꯏꯃꯨꯡꯗ ꯑꯣꯟꯁꯤꯟꯗꯨꯅ ꯂꯥꯎꯔꯤ꯫ ꯃꯗꯨ ꯈꯥꯎ ꯑꯃ ꯄꯥꯏꯗꯨꯅ ꯈꯣꯡꯂꯩꯊꯣꯟꯅꯃꯛ ꯊꯣꯛꯂꯛꯇꯨꯅ, "ꯃꯣꯏꯕꯥ, ꯈꯥꯎꯁꯦ ꯄꯥꯏꯕꯤꯈꯣ꯫ ꯍꯣꯔꯦꯟ ꯉꯥ ꯆꯪꯂꯛꯂꯗꯤ ꯉꯥꯔꯧ ꯑꯣꯏꯅꯕ꯫" ꯁꯔꯠ ꯃꯨꯟꯅ ꯌꯦꯡꯂꯛꯇꯨꯅ, "ꯀꯔꯤꯅꯣꯅꯦ? ꯉꯁꯥꯏ ꯑꯌꯨꯛꯇ ꯀꯥꯏꯈ꯭ꯔꯗꯨꯗꯤ ꯍꯌꯦꯡ ꯑꯌꯨꯛ ꯄꯨꯂꯞ ꯀꯥꯏꯒꯦ꯫ ꯍꯧꯖꯤꯛ ꯆꯪꯕ ꯉꯥꯗꯨꯅꯦ ꯑꯌꯨꯛ ꯌꯧꯔꯒ ꯃꯁꯥ ꯅꯥꯔꯤꯗꯣ꯫ ꯁꯦ, ꯀꯥꯏꯕꯤꯔꯛꯑꯣ꯫" ꯁꯔꯠ ꯈꯥꯎꯗꯨ ꯂꯧꯗꯨꯅ ꯑꯀꯣꯏꯕꯗ ꯍꯥꯏꯐꯦꯠ ꯌꯦꯡꯖꯔꯝꯃꯤ꯫ "ꯑꯉꯥꯡꯈꯩꯗꯤ ꯎꯗꯦ, ꯀꯥꯏ ꯀꯥꯏ ꯆꯠꯅꯈ꯭ꯔꯒꯦ ꯑꯃꯨꯛ?" "ꯕꯦꯕꯤꯗꯤ ꯃꯃꯥꯟꯅꯕꯤꯒ ꯂꯥꯏꯔꯤꯛ ꯄꯥꯎꯅꯤꯅ ꯆꯠꯈꯤ꯫ ꯂꯩꯁꯥꯗꯤ ꯀꯥꯏ ꯑꯣꯏꯅꯤꯒꯦ? ꯃꯅꯤꯡ ꯂꯝꯄꯥꯛꯇ ꯅꯨꯄꯥ ꯅꯨꯄꯤ ꯃꯌꯥꯝ ꯈꯣꯝꯂꯒ ꯁꯥꯟꯅꯔꯝꯈꯤꯅꯤ, ꯁꯥꯂꯨꯛ ꯄꯨꯕꯤꯅꯤꯅ꯫ ꯃꯗꯨꯏ ꯑꯉꯥꯡꯗꯨꯅ ꯀꯔꯣꯝ ꯊꯣꯛꯇꯣꯏꯅꯣ? ꯃꯤꯋꯥ ꯇꯥꯐꯝꯗ ꯁꯨ ꯂꯩ꯫ ꯊꯦꯡꯂꯗꯤ ꯀꯧꯁꯤꯜꯂꯨꯆꯣꯀꯣ꯫" ꯁꯔꯠꯁꯨ ꯉꯥꯡ ꯉꯥꯡꯗꯅ ꯊꯣꯛꯈꯤ꯫ ꯂꯩꯁꯥ ꯄꯤꯛꯂꯤꯉꯩ ꯃꯇꯝꯗꯒꯤ ꯃꯉꯥꯎ ꯊꯤꯅꯁꯨ ꯍꯧꯔꯛꯏ꯫ ꯄꯤꯛꯂꯤꯉꯩ ꯃꯇꯝꯒꯤ ꯂꯥꯛꯅ ꯐꯥꯅ ꯉꯝꯗ ꯁꯦꯟꯅꯖꯕ ꯃꯇꯥꯡꯅꯤ꯫ ꯃꯅꯤꯡ ꯁꯝꯕꯜ ꯂꯝꯄꯥꯛꯇ ꯅꯨꯄꯥ ꯃꯆꯥ, ꯅꯨꯄꯤ ꯃꯆꯥ ꯃꯌꯥꯝ ꯄꯨꯂꯞ ꯆꯦꯒꯥꯏ ꯆꯣꯡꯕꯤ ꯁꯥꯟꯅꯔꯤ꯫ ꯂꯩꯁꯥꯁꯨ ꯊꯋꯥꯏ ꯇꯥꯅ ꯁꯥꯟꯅꯔꯤ꯫ ꯁꯨꯝ ꯁꯥꯟꯅꯔꯝꯕꯗꯒꯤ ꯅꯨꯄꯥ ꯃꯆꯥ ꯑꯃꯅ ꯂꯥꯏꯟꯗꯨꯗ ꯅꯨꯡꯗꯨꯅ ꯊꯦꯡꯅ ꯊꯦꯡꯅ ꯐꯠ ꯆꯣꯡꯊꯣꯛꯈꯤ꯫ "ꯑꯦ, ꯑꯦ, ꯑꯦ, ꯃꯤꯅꯝ ꯆꯥꯕ, ꯃꯤꯅꯝ ꯆꯥꯕ, ꯌꯥꯝ ꯊꯨꯅ ꯊꯣꯛ, ꯌꯥꯝ ꯊꯨꯅ ꯊꯣꯛ, ꯊꯣꯛꯑꯣ!" ꯂꯩꯁꯥ ꯃꯈꯨꯠ ꯃꯆꯥꯗꯨ ꯍꯥꯏ ꯍꯥꯏꯗꯨꯅ ꯂꯥꯎꯔꯛꯏ꯫ ꯅꯨꯄꯥ ꯃꯆꯥꯗꯨꯅ, "ꯀꯩꯅꯣ? ꯀꯩꯒꯤ ꯊꯣꯛꯇꯣꯏꯅꯣ?" ꯂꯩꯁꯥ ꯃꯃꯤꯠ ꯂꯥꯎꯊꯣꯛꯂꯒ, "ꯍꯧꯖꯤꯛꯇ ꯅꯠꯇ꯭ꯔꯣ ꯂꯥꯏꯟꯗ ꯊꯦꯡꯂꯤꯗꯣ, ꯍꯥ? ꯍꯤꯡꯅꯝꯆꯟ, ꯍꯤꯡꯅꯝꯖꯥꯎ, ꯊꯣꯛ!" ꯃꯤꯅꯥ, "ꯃꯥꯅꯦ, ꯂꯩꯁꯥꯅ ꯍꯥꯏꯗꯣ ꯆꯨꯝꯃꯦ, ꯊꯣꯛꯑꯣ ꯊꯨꯅ!" ꯅꯨꯄꯥ ꯃꯆꯥꯗꯨꯅ, "ꯑꯩꯅ ꯊꯣꯛꯇ꯭ꯔꯗꯤ ꯀꯩꯗꯧꯒꯦꯕ, ꯍꯥ? ꯅꯪꯅ ꯂꯦꯞꯄꯒ ꯑꯩꯅ ꯀꯩꯝꯇ ꯇꯧꯕ ꯉꯝꯂꯣꯏꯁꯤꯔꯣ?" ꯂꯩꯁꯥ ꯁꯥꯎꯅ ꯆꯪꯂꯛꯇꯨꯅ ꯅꯨꯄꯥ ꯃꯆꯥ ꯑꯗꯨꯕꯨ ꯂꯩꯃꯥꯏꯗ ꯈꯪꯏꯟ ꯏꯟꯊꯨꯏ꯫ ꯈꯣꯡꯐꯝ ꯈꯔ ꯁꯣꯏꯈꯤꯗꯨꯅ ꯂꯩꯃꯥꯏꯗ ꯂꯣꯡꯅ ꯇꯥꯔꯛꯏ꯫ "ꯑꯥ!" ꯃꯈꯨꯠ ꯈꯨꯅꯤꯡ ꯍꯨꯕꯥꯠꯄ ꯑꯗꯨ ꯌꯦꯡꯗꯨꯅ ꯃꯄꯤ ꯏꯔꯥ ꯆꯦꯜꯂꯛꯂꯤ꯫ ꯅꯨꯄꯥ ꯃꯆꯥꯗꯨꯅ, "ꯅꯪ, ꯅꯪ, ꯅꯪ, ꯅꯪ ꯈꯪꯅꯤꯕ꯫ ꯃꯃꯥꯗ ꯍꯥꯏꯗꯣꯛꯀꯦ, ꯃꯃꯥꯗ ꯍꯥꯏꯗꯣꯛꯀꯦꯕ, ꯅꯪ ꯈꯪꯅꯤꯕ꯫" ꯅꯨꯄꯥ ꯃꯆꯥ ꯑꯗꯨ ꯁꯥꯎꯅ ꯆꯦꯟꯈꯤ꯫ ꯃꯤꯅꯥꯅ, ꯂꯩꯁꯥ, ꯅꯪ ꯆꯦꯜꯍꯧꯔꯣꯆꯣ, ꯂꯣꯠꯂꯣ ꯑꯗꯨꯒ꯫ ꯃꯣꯏ ꯃꯃꯥ ꯁꯦꯟꯗꯣꯏ ꯈꯣꯝꯕꯤ ꯆꯤꯡꯒꯟꯕꯤ ꯂꯥꯛꯂꯅꯤ꯫ ꯆꯦꯜꯂꯨꯆꯣ꯫ ꯃꯤꯅꯥ, ꯑꯩ ꯆꯠꯂꯨꯔꯥ ꯑꯗꯨꯗꯤ? ꯎꯝ, ꯆꯠꯂꯨ ꯊꯨꯅ꯫ ꯂꯩꯁꯥ ꯃꯥꯒꯤ ꯆꯦꯒꯥꯏꯅꯨꯡꯗꯨ ꯄꯥꯏꯗꯨꯅ ꯆꯦꯜꯂꯛꯂꯤ꯫ ꯃꯗꯨ ꯃꯥꯡꯒꯣꯜ ꯋꯥꯏ ꯁꯤꯠꯇꯨꯅ ꯂꯩꯔꯤꯉꯩ ꯂꯩꯁꯥ ꯀꯔꯤꯁꯨ ꯍꯥꯏꯔꯝꯗ ꯏꯃꯨꯡꯗ ꯀꯟꯅ ꯆꯦꯟꯁꯤꯟꯈꯤ꯫ ꯃꯗꯨꯁꯨ ꯃꯆꯥꯒꯤ ꯃꯥꯏꯀꯩ ꯌꯦꯡꯗꯨꯅ꯫ ꯀꯔꯤꯅꯣꯅꯦ ꯃꯁꯤ ꯑꯉꯥꯡꯁꯤꯕꯣ? ꯐꯠꯇꯕꯁꯦ ꯂꯣꯏ ꯆꯦꯜꯂꯒ ꯆꯪꯉꯛꯏꯁꯤꯕꯣ? ꯉꯥꯏꯍꯥꯛꯀꯤ ꯃꯇꯨꯡ ꯁꯣꯛꯂꯤꯕ ꯅꯨꯄꯥ ꯃꯆꯥꯗꯨꯒ ꯃꯃꯥꯒ ꯀꯣꯟꯊꯣꯡꯗꯒꯤ ꯉꯥꯡ ꯉꯥꯡꯗꯅ ꯆꯪꯂꯛꯏ꯫ ꯈꯪꯅꯤ ꯉꯁꯤꯗꯤ ꯃꯗꯨꯒꯤ ꯑꯉꯥꯡꯗꯨꯗ ꯐꯨꯗꯅ ꯇꯣꯛꯂꯣꯏ꯫ ꯃꯆꯥꯗꯨꯗ ꯁꯥꯎꯅ ꯌꯦꯡꯗꯨꯅ, "ꯅꯪꯁꯨꯅꯤ, ꯅꯨꯄꯤ ꯃꯆꯥꯗꯨꯅ ꯐꯨꯔꯒ ꯇꯨꯃꯤꯟꯅ ꯂꯥꯛꯄ꯫ ꯅꯈꯨꯠ ꯄꯥꯟꯗꯕ꯭ꯔꯣ ꯍꯥ? ꯍꯟꯖꯤꯜꯂꯒ ꯐꯨꯔꯝꯕ ꯀꯩꯗꯧꯒꯦꯕ?" ꯁꯨꯃꯥꯡ ꯇꯝꯅ ꯆꯪꯂꯛꯇꯨꯅ ꯁꯥꯎꯅ ꯆꯞꯂꯦ꯫ "ꯏꯕꯦꯝꯃ, ꯅꯆꯥꯅꯨꯄꯤ ꯂꯩꯉꯝꯕꯤꯗꯣ ꯄꯨꯊꯣꯔꯛꯎ꯫" ꯃꯗꯨꯅ, "ꯏꯆꯦ, ꯀꯔꯤꯕꯣ? ꯀꯅꯥ ꯀꯩꯗꯧꯕ ꯌꯥꯎꯔꯒꯦ?" "ꯏꯕꯦꯝꯃ, ꯅꯣꯏ ꯅꯆꯦ ꯍꯦꯂꯥ ꯌꯥꯗꯕꯤꯗꯣ, ꯅꯨꯄꯥ ꯐꯨꯕꯤꯗꯣ ꯄꯨꯊꯣꯔꯛꯑꯣ ꯍꯥꯟꯅ ꯑꯝꯇ꯫ ꯑꯗꯨꯒꯅꯦ, ꯋꯥ ꯉꯥꯡꯅꯁꯤ꯫" "ꯏꯆꯦ, ꯀꯔꯤꯅꯣ ꯃꯃꯩ ꯃꯀꯣꯛ ꯁꯝꯅꯗꯕ ꯉꯥꯛ ꯉꯥꯡꯕꯤꯔꯤꯕꯁꯤꯕꯣ?" "ꯁꯦ, ꯁꯦ, ꯁꯦ, ꯌꯦꯡꯉꯣ!" ꯃꯆꯥꯅꯨꯄꯥꯒꯤ ꯈꯨꯅꯤꯡꯗ ꯆꯤꯡꯁꯤꯟꯗꯨꯅ ꯎꯠꯂꯤ꯫ "ꯅꯨꯄꯤ ꯃꯆꯥ ꯃꯥꯅ ꯍꯧꯖꯤꯛꯇꯒꯤ ꯍꯧꯅ ꯁꯨꯝꯅ ꯇꯧꯔꯗꯤ ꯍꯌꯦꯡ ꯆꯥꯎꯔꯒ ꯀꯩ ꯑꯣꯏꯗꯣꯔꯤꯒꯦ ꯍꯥ?" ꯅꯨꯄꯤꯗꯨꯒꯤ ꯋꯥꯗꯨ ꯇꯥꯕꯗ, "ꯂꯩꯁꯥ! ꯑꯣ ꯂꯩꯁꯥ! ꯌꯥꯝ ꯊꯨꯅ ꯊꯣꯛꯂꯛꯑꯣ ꯂꯥꯎ!" ꯃꯗꯨ ꯁꯥꯎꯅ ꯏꯃꯨꯡꯗ ꯑꯣꯟꯁꯤꯟꯗꯨꯅ ꯂꯥꯎꯏ꯫ ꯃꯃꯥꯅ ꯀꯧꯔꯤꯕꯗꯨ ꯀꯤꯕꯗꯒꯤ ꯊꯣꯛꯄꯗꯤ ꯉꯝꯗ ꯊꯣꯡꯖꯤꯟꯗ ꯇꯨꯃꯤꯟꯅ ꯂꯨꯝꯗꯨꯅ ꯂꯩ꯫ "ꯍꯩ, ꯊꯣꯛꯂꯛꯇ꯭ꯔꯤꯕ? ꯑꯩ ꯆꯪꯂꯛꯑꯣ ꯍꯥꯏꯕ꯭ꯔꯥ ꯅꯪ?" ꯃꯃꯥꯒꯤ ꯑꯁꯥꯎꯕ ꯃꯇꯧꯗꯨ ꯎꯕꯗ ꯇꯞꯅ ꯇꯞꯅ ꯀꯤꯊꯤ ꯀꯤꯔꯨꯝ ꯇꯧꯗꯨꯅ ꯊꯣꯛꯂꯛꯏ꯫ ꯃꯗꯨ ꯁꯥꯎꯅ ꯃꯆꯥꯅꯨꯄꯤ ꯇꯝꯅ ꯆꯪꯁꯤꯟ, "ꯅꯪꯅ ꯀꯩꯗꯧꯔꯨꯔꯦ ꯍꯥꯏꯌꯨ? ꯃꯤꯅ ꯍꯥꯏꯁꯦ ꯆꯨꯝꯕ꯭ꯔꯥ? ꯀꯩꯗꯧꯔꯨꯔꯦ ꯍꯥꯏꯕ?" ꯃꯈ꯭ꯋꯥꯡꯗꯨ ꯃꯦꯠꯇꯨꯅ ꯁꯥꯎꯅ ꯃꯆꯥꯗ ꯌꯦꯡꯗꯨꯅ ꯍꯥꯏꯔꯛꯏ꯫ ꯂꯩꯁꯥ ꯃꯃꯥꯗ ꯀꯤꯊꯤ ꯀꯤꯔꯨꯝ ꯌꯦꯡꯖꯔꯛꯇꯨꯅ, "ꯃꯃꯥ, ꯑꯩꯗꯤ ꯀꯩꯁꯨ ꯇꯧꯈꯤꯗꯦ꯫ ꯃꯥꯅ ꯃꯤꯅꯝ ꯆꯥꯕꯒꯤꯅꯤ꯫" ꯑꯉꯥꯡꯗꯨꯒꯤ ꯃꯃꯥꯗꯨ ꯃꯃꯤꯠ ꯂꯥꯎꯊꯣꯛꯄ ꯃꯈꯩ ꯌꯦꯡꯂꯛꯇꯨꯅ, "ꯍꯥꯏ, ꯅꯨꯄꯥ ꯐꯨꯕꯤ, ꯂꯩꯍꯧꯔꯤ! ꯅꯪꯗ ꯇꯧꯔꯗꯤ ꯅꯨꯡꯉꯥꯏꯒꯗ꯭ꯔꯥ? ꯍꯧꯖꯤꯛꯇꯒ ꯂꯦꯊꯁꯤꯟꯅꯗꯅ!" "ꯃꯥꯕꯣꯛ, ꯃꯥꯅ ꯃꯤꯅꯝ ꯆꯥꯅ ꯆꯥꯅ ꯁꯨꯝ ꯇꯧꯏꯅꯦ꯫ ꯊꯣꯛꯎ ꯌꯥꯗꯕꯒꯤ ꯑꯩꯅ ꯏꯟꯕꯅꯦ꯫" ꯃꯗꯨ ꯃꯆꯥꯒꯤ ꯋꯥꯍꯩꯗꯨꯗ ꯁꯥꯎꯅ ꯃꯅꯥꯛꯇ ꯆꯪꯗꯨꯅ ꯃꯅꯥꯗꯨ ꯀꯟꯅ ꯂꯩꯔꯛꯏ꯫ "ꯅꯪꯗ ꯑꯩꯅ ꯀꯌꯥꯔꯛ ꯍꯥꯏꯈ꯭ꯔꯦ ꯑꯁꯤꯒꯨꯝꯕ ꯇꯧꯒꯅꯨ ꯍꯥꯏꯅ, ꯍꯥ?" "ꯃꯃꯥ, ꯅꯥꯏꯌꯦ, ꯅꯥꯏꯌꯦ, ꯃꯃꯥ, ꯊꯥꯗꯣꯛꯑꯣ꯫" "ꯅꯪ ꯍꯥꯛꯇꯛꯇ ꯆꯣꯞꯄꯤꯁꯦ ꯀꯌꯥꯝ ꯌꯥꯝꯃꯒꯦ, ꯍꯥ? ꯑꯁꯨꯛ ꯐꯠꯇꯕ ꯃꯆꯥ ꯅꯪꯕꯣ!" ꯃꯅꯪꯒꯟꯗ ꯈꯨꯕꯥꯛꯅ ꯊꯥꯏ꯫ ꯅꯨꯄꯤꯗꯨꯅ, "ꯏꯕꯦꯝꯃ, ꯃꯇꯨꯡ ꯃꯅꯥꯎ ꯃꯤꯒ ꯄꯨꯟꯅ ꯁꯥꯟꯅꯕ ꯍꯩꯇ꯭ꯔꯗꯤ ꯃꯄꯥꯟ ꯊꯥꯗꯣꯛꯀꯅꯨꯀꯣ ꯅꯆꯥꯁꯦ꯫" ꯃꯃꯥ ꯃꯆꯥꯗꯨꯁꯨ ꯊꯣꯛꯈꯤ꯫ ꯃꯗꯨꯗꯤ ꯁꯥꯎꯅ ꯂꯩꯁꯥꯕꯨ ꯌꯦꯡꯗꯨꯅ, "ꯅꯠꯇꯦ, ꯃꯤ ꯃꯆꯥꯅ ꯀꯃꯥꯏꯅ ꯁꯥꯟꯅꯕꯅꯣ? ꯑꯇꯩꯅ ꯀꯩꯝꯇ ꯊꯣꯛꯇꯦ꯫ ꯅꯪꯒꯤ ꯂꯤꯂꯥ ꯉꯥꯛꯇ ꯉꯥꯏꯔꯦ ꯍꯥꯏꯕ ꯂꯩꯀꯥꯏ ꯑꯁꯦ꯫" "ꯃꯥꯅꯉꯩ ꯃꯤꯔꯝ ꯆꯥꯔꯒ ꯊꯣꯛꯑꯗꯤ ꯌꯥꯗ꯭ꯔꯒ?" ꯃꯈꯨꯠꯅ ꯃꯄꯤꯗꯨ ꯑꯃꯨꯛ ꯇꯩꯊꯣꯛꯏ꯫ ꯃꯆꯥ ꯀꯧꯕꯅꯤꯅ ꯃꯆꯥꯅꯨꯄꯤꯅ ꯀꯞꯄ ꯎꯔꯒ ꯑꯃꯨꯛ ꯅꯨꯡꯉꯥꯏꯔꯛꯇꯦ꯫ ꯃꯗꯨ ꯇꯞꯅ ꯃꯈꯥꯗ ꯐꯝꯊꯔꯛꯇꯨꯅ, "ꯌꯦꯡꯉꯣꯏ, ꯃꯃꯥꯒꯤ ꯂꯩꯁꯥ, ꯅꯪꯗꯤ ꯅꯨꯄꯤꯅꯤ, ꯃꯣꯏꯅ ꯅꯨꯄꯥ꯫ ꯅꯪꯕꯨ ꯒ꯭ꯌꯥꯟ ꯈꯤꯛꯇ ꯇꯥꯎ ꯀꯩꯗꯧꯕꯒꯦ? ꯅꯆꯦꯁꯤꯅ ꯂꯥꯏꯔꯤꯛꯇ ꯊꯋꯥꯏ ꯌꯥꯎꯔꯤꯕ ꯑꯁꯤꯒꯨꯝ ꯅꯪꯁꯨ ꯈꯤꯇꯗꯤ ꯌꯥꯎꯕ꯫ ꯁꯥꯟꯅꯕꯅ ꯑꯗꯨꯛ ꯃꯄꯨꯡ ꯑꯣꯏꯔꯤꯗꯨꯕꯨ ꯀꯔꯤꯒꯤꯅꯣꯕ, ꯍꯥ?" "ꯅꯣꯏꯅꯗꯤ ꯈꯪꯗ꯭ꯔꯤꯕ, ꯆꯦꯗꯣ ꯂꯥꯏꯔꯤꯛ ꯄꯥꯕ ꯆꯠꯄ ꯅꯠꯇꯦ, ꯁꯥꯟꯅꯕꯅꯦ꯫ ꯁꯥꯟꯅꯕ, ꯈꯨꯜ ꯂꯥꯜꯂꯒ ꯁꯤꯗꯅ ꯌꯥꯝ ꯂꯦꯝꯕ ꯁꯥꯕꯗꯣ꯫" ꯃꯗꯨꯗꯤ ꯂꯩꯁꯥꯒꯤ ꯋꯥꯗꯨꯗ ꯈꯪꯁꯥꯎ ꯁꯥꯎꯅ ꯃꯆꯥꯅꯨꯄꯤꯗ ꯈꯥꯅ ꯌꯦꯡꯂꯝꯂꯒ, "ꯍꯩ, ꯅꯪꯗꯤ ꯁꯤꯔꯣꯍꯦ!" ꯆꯝꯄꯜꯗꯨꯅ ꯀꯟꯒꯦꯅ ꯊꯥꯡꯒꯠꯂꯤ꯫ "ꯌꯥꯗꯦꯀꯣ ꯃꯤꯗꯤ, ꯃꯆꯥꯅꯨꯄꯤ ꯁꯣꯛꯄꯒꯤ ꯃꯆꯥꯅꯨꯄꯤ ꯑꯇꯣꯝꯕꯤ ꯐꯨꯒꯦ ꯇꯧꯏꯀꯣ꯫" ꯂꯩꯁꯥ ꯅꯣꯛ ꯅꯣꯛꯇꯅ ꯀꯣꯟꯊꯣꯡꯂꯣꯝꯗ ꯆꯦꯟꯈꯤ꯫ "ꯂꯩꯁꯥ, ꯅꯨꯃꯤꯠ ꯇꯥꯔꯛꯂꯦ, ꯆꯪꯉꯛꯇ꯭ꯔꯤꯕꯣ?" ꯃꯗꯨꯁꯨ ꯎꯄꯥꯏ ꯂꯩꯇ ꯂꯦꯞꯇꯨꯅ ꯂꯥꯎꯍꯧꯏ꯫ ꯅꯨꯃꯤꯠ ꯇꯥꯔꯛꯂꯕ ꯐꯥꯎꯕ ꯂꯩꯁꯥ ꯌꯨꯝ ꯍꯟꯖꯟꯗꯦ꯫ ꯂꯩꯕꯨꯡ ꯃꯅꯥꯛꯇ ꯁꯥꯎꯅ ꯑꯁꯨꯝ ꯂꯩ꯫ "ꯃꯤꯅꯥꯏ ꯃꯆꯥ ꯃꯥꯅꯒ ꯑꯩꯕꯨ ꯐꯨꯍꯟꯕ, ꯅꯪ ꯊꯣꯛꯂꯛꯈꯣꯕ, ꯈꯪꯅꯤꯕ, ꯃꯤꯅꯝ ꯌꯦꯠꯅ꯫" ꯑꯐ ꯐꯠꯇ ꯈꯪꯗ ꯑꯁꯥꯎꯕꯅ ꯃꯥꯡꯊꯥ ꯅꯨꯄꯥ ꯃꯆꯥꯗꯨꯒꯤ ꯀꯣꯟꯊꯣꯡ ꯂꯩꯕꯨꯡ ꯃꯅꯥꯛꯇ ꯂꯨꯝꯗꯨꯅ ꯂꯩ꯫ ꯃꯐꯝꯗꯨ ꯈꯔꯁꯨ ꯍꯥꯏꯅꯕ ꯃꯐꯝꯅꯤ꯫ ꯑꯗꯨꯕꯨ ꯂꯩꯁꯥ ꯑꯀꯤꯕ ꯐꯥꯎꯗ ꯀꯟꯅ ꯂꯨꯝꯂꯤ꯫ ꯉꯥꯏꯍꯥꯛꯀꯤ ꯃꯇꯨꯡ ꯅꯨꯄꯥ ꯃꯆꯥꯗꯨꯒꯤ ꯃꯆꯦꯒ ꯗꯨꯀꯥꯟꯗ ꯊꯣꯛꯃꯤꯟꯅꯔꯛꯏ꯫ ꯅꯨꯃꯤꯗꯥꯡꯒꯤ ꯃꯇꯝꯒ ꯑꯣꯏꯕꯒ ꯃꯤ ꯃꯁꯛꯁꯨ ꯎꯔꯝꯗꯦ꯫ ꯃꯩꯅꯒ ꯃꯝꯕꯅꯦ꯫ ꯂꯩꯁꯥ, ꯅꯨꯄꯥ ꯃꯆꯥꯗꯨꯅ ꯊꯣꯛꯂꯛꯏꯕ ꯑꯗꯨ ꯎꯕꯗꯒꯤ ꯃꯈꯨꯠꯅ ꯄꯥꯏꯔꯝꯕ ꯅꯨꯡ ꯑꯗꯨ ꯆꯦꯠꯅ ꯄꯥꯏꯗꯨꯅ ꯇꯝꯗꯨꯅ ꯂꯩ꯫ ꯍꯦꯛ ꯅꯛꯁꯤꯜꯂꯛꯄꯒ, "ꯏꯃꯥ!" ꯅꯨꯄꯥ ꯃꯆꯥꯗꯨ ꯃꯅꯤꯡ ꯊꯦꯛꯇꯣꯛꯇꯨꯅ ꯂꯥꯎꯔꯛꯏ꯫ ꯃꯆꯦꯗꯨꯅ, "ꯅꯥꯎ, ꯀꯩꯗꯧꯔꯦ?" "ꯆꯦ, ꯑꯩ ꯅꯤꯡꯗ ꯅꯨꯡ ꯄꯥꯜꯂꯦ꯫" "ꯑꯦ, ꯁꯨꯛ ꯊꯦꯡꯂꯕ ꯃꯇꯝꯁꯤꯗ ꯀꯅꯥꯅ ꯊꯣꯝꯃꯛꯇꯧꯔꯤꯒꯦ?" ꯃꯆꯤꯟ ꯃꯅꯥꯎ ꯀꯣꯏꯂꯩ ꯂꯩꯗꯨꯅ ꯌꯦꯡꯂꯤ꯫ ꯃꯇꯧꯗꯨꯗ ꯂꯩꯁꯥ ꯃꯆꯤꯟ ꯈꯨꯝꯗꯨꯅ ꯅꯣꯛꯂꯤ꯫ ꯂꯩꯁꯥ ꯁꯨꯝ ꯅꯣꯛꯅ ꯃꯃꯥꯏ ꯂꯩꯊꯣꯛꯂꯨꯕꯗ ꯋꯥ ꯑꯅꯤ ꯊꯪꯅꯔꯒ ꯍꯧꯔꯤꯕꯗꯨ ꯃꯃꯤ ꯁꯥꯃꯤ ꯑꯣꯏꯅ ꯎꯔꯨꯔꯦ꯫ "ꯈꯪꯅꯤꯕ ꯅꯪ꯫" ꯃꯆꯤꯟꯗ ꯁꯣꯟꯗꯨꯅ ꯋꯥ ꯑꯅꯤ ꯄꯥꯏꯗꯨꯅ ꯅꯤꯛꯏ꯫ ꯋꯥꯗꯨꯒꯤ ꯃꯈꯣꯟꯗꯨ ꯇꯥꯕꯗ ꯃꯆꯤꯟ ꯃꯅꯥꯎ ꯉꯥꯏꯍꯥꯛ ꯃꯥꯏ ꯃꯥꯏ ꯑꯣꯟꯁꯤꯟꯅꯗꯨꯅ ꯌꯦꯡꯅꯩ꯫ "ꯑꯦ, ꯑꯦ, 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 ꯑꯦ!" ꯂꯩꯁꯥ꯫ ꯂꯩꯁꯥ ꯁꯦꯒꯥꯏꯈꯩ ꯅꯣꯛꯂꯛꯏ꯫ "ꯏꯃꯥꯎ!" ꯃꯆꯤꯟ ꯃꯧꯄꯥ ꯊꯋꯥꯏ ꯄꯥꯏꯊꯣꯛꯄ ꯃꯈꯩ ꯀꯤꯅ ꯅꯨꯡꯁꯤꯠ ꯃꯥꯡ ꯊꯥꯅ ꯆꯦꯟꯈꯤ꯫ ꯂꯩꯁꯥ ꯃꯆꯤꯟ ꯃꯅꯥꯎ ꯍꯦꯛ ꯆꯦꯟꯁꯤꯟꯈꯤꯕꯒ ꯍꯔꯥꯎꯅ ꯃꯌꯨꯝ ꯇꯝꯅ ꯆꯦꯜꯂꯛꯏ꯫ ꯃꯌꯨꯝ ꯌꯧꯔꯕ ꯃꯇꯨꯡ ꯍꯔꯥꯎꯅ ꯆꯣꯡ ꯆꯣꯡꯗꯨꯅ ꯆꯥꯛꯈꯨꯝ ꯇꯝꯅ ꯆꯦꯟꯁꯤꯟꯖꯔꯛꯄꯅꯤ꯫ ꯑꯗꯨꯕꯨ ꯁꯔꯠ ꯂꯩꯁꯥꯕꯨ ꯎꯕꯗ ꯁꯥꯎꯅ ꯆꯩ ꯄꯥꯏꯗꯨꯅ ꯍꯧꯒꯠꯂꯛꯏ꯫ "ꯍꯩ, ꯀꯥꯏ ꯆꯠꯂꯨꯏ ꯍꯥ? ꯃꯇꯝꯁꯦ ꯀꯥꯏ ꯌꯧꯔꯒꯦꯕ? ꯅꯪ ꯊꯤꯅꯕꯗ ꯑꯩꯈꯣꯏ ꯀꯔꯤ ꯑꯣꯏ ꯈꯪꯕ꯭ꯔꯥ ꯍꯥ?" ꯂꯩꯁꯥ ꯃꯄꯥꯒꯤ ꯃꯑꯣꯡꯗꯨ ꯎꯕꯗ ꯀꯤꯅ ꯌꯦꯡꯂꯛꯇꯨꯅ, "ꯃꯃꯥꯅ ꯐꯨꯒꯦꯅ ꯇꯧꯕꯗꯨꯗ ꯀꯤꯗꯅ ꯂꯣꯠꯂꯨꯕꯅꯦ ꯕꯕꯥ꯫" "ꯄꯥꯎꯈꯨꯝꯗꯤ ꯏꯁꯤꯡ ꯂꯤꯠꯇ꯭ꯔꯤꯕꯨꯛ ꯋꯥꯠꯂꯣꯏꯅꯦ ꯍꯥ?" ꯃꯅꯪꯒꯟꯗ ꯂꯤꯆꯩꯅ ꯁꯥꯟꯊꯩ꯫ "ꯑꯁ, ꯅꯣꯏ ꯅꯇꯩ ꯅꯅꯥꯎꯁꯦ ꯀꯩ ꯂꯩꯅ ꯁꯥꯔꯛꯄꯅꯣ? ꯅꯆꯥ ꯎꯕ ꯌꯥꯗ꯭ꯔꯤꯁꯤꯕꯣ?" ꯊꯦꯛꯇꯣꯛꯇꯨꯅ ꯀꯞ ꯀꯞꯇꯅ ꯀꯥꯗ ꯆꯦꯟꯁꯤꯟꯈꯤ꯫ ꯁꯔꯠꯅ, "ꯏꯆꯥꯇꯣꯝꯕꯤꯁꯤꯕꯨ ꯀꯔꯝ ꯀꯥꯟꯗ ꯒ꯭ꯌꯥꯟ ꯇꯥꯔꯛꯀꯗꯕꯅꯣ ꯇꯧꯔꯤꯁꯤꯕꯣ? ꯍꯧꯖꯤꯛꯄꯨ ꯍꯟꯖꯤꯜꯂꯛꯄ ꯃꯇꯝꯂꯥꯕ? ꯃꯣꯏꯕꯥ ꯈꯔ ꯆꯥꯎꯔꯒ ꯒ꯭ꯌꯥꯟ ꯇꯥꯖꯅꯤꯗ, ꯑꯉꯥꯡꯁꯨ ꯑꯣꯏꯔꯦ꯫" "ꯑꯉꯥꯡ ꯑꯉꯥꯡꯅꯦꯅ ꯑꯁꯨꯝ ꯊꯥꯕꯗ ꯑꯩꯈꯣꯏꯒꯤ ꯀꯔꯤ ꯃꯤꯡꯆꯠ ꯑꯣꯏꯔꯛꯂꯒꯦ ꯌꯦꯡꯉꯨ꯫ ꯃꯤ ꯂꯣꯏꯅꯕ ꯍꯩꯇ꯭ꯔꯗꯤ ꯊꯥꯔꯨꯔꯅꯨ ꯁꯥꯟꯅꯕꯒꯗꯣ꯫" ꯌꯥꯔꯦꯕ, ꯇꯥꯗꯧꯕ ꯃꯥꯅ ꯇꯥꯗꯕꯤ ꯆꯦꯟꯁꯤꯟꯈ꯭ꯔꯦ꯫ ꯈꯪꯗ꯭ꯔꯦꯗ, ꯉꯥꯡꯂꯁꯨ ꯃꯅꯥ ꯃꯊꯨꯅ ꯇꯥꯕꯤꯗꯕ ꯏꯆꯥꯁꯤꯕꯨ꯫ ꯉꯪ ꯉꯪꯗꯅ ꯂꯩꯍꯧꯏ꯫ ꯂꯩꯁꯥꯁꯨ ꯂꯩꯁꯥꯕꯤ ꯃꯆꯥ ꯄꯨꯡꯀꯛ ꯐꯥꯔꯛꯇꯨꯅ ꯀ꯭ꯂꯥꯁ 8 ꯀꯥꯔꯛꯂꯤ꯫ ꯂꯛꯅ ꯐꯥꯅ ꯌꯥꯗꯕ ꯂꯩꯉꯥꯎ ꯊꯤꯉꯥꯎ ꯂꯩꯕꯒꯤ ꯃꯇꯝꯅꯤ꯫ ꯌꯥꯎꯁꯪ ꯃꯇꯝꯅꯤ꯫ ꯑꯉꯥꯡ ꯃꯆꯥ ꯃꯆꯥ ꯃꯌꯥꯝ ꯑꯃ ꯌꯨꯝꯊꯣꯡꯒꯤ ꯄꯩꯁꯥ ꯈꯥꯏꯕ ꯆꯠꯅꯔꯤ꯫ ꯂꯩꯁꯥꯍꯣꯏꯁꯨ ꯌꯨꯝꯊꯣꯡ ꯈꯨꯗꯤꯡꯒꯤ ꯆꯠꯇꯨꯅ ꯁꯦꯜ ꯈꯥꯏꯔꯤ꯫ "ꯍꯔꯤꯕꯣꯂꯥ, ꯍꯦ ꯍꯣꯂꯤ, ꯄꯩꯁꯥ ꯄꯤꯌꯣ!" ꯌꯨꯝ ꯑꯃꯗ ꯑꯣꯟꯁꯤꯟꯗꯨꯅ ꯂꯥꯎꯔꯤ꯫ ꯂꯩꯁꯥꯕꯤ ꯑꯃ ꯊꯣꯛꯂꯛꯇꯨꯅ ꯂꯨꯄꯥ 2 ꯍꯥꯞꯄꯛꯏ꯫ ꯃꯤꯅꯥꯅ, "ꯆꯦ, ꯅꯨꯡꯉꯥꯏ ꯌꯥꯏꯐꯅ ꯄꯥꯜꯂꯣ, ꯅꯋꯥ ꯑꯐꯕ ꯑꯃ ꯐꯪꯕ ꯑꯣꯏꯖꯔꯣ꯫" ꯂꯩꯁꯥꯕꯤꯗꯨ ꯍꯔꯥꯎꯅ ꯂꯩꯍꯧꯏ꯫ ꯃꯤꯅꯥꯅ, "ꯑꯁ, ꯍꯟꯗꯛꯀꯤ ꯌꯨꯝꯁꯤꯗꯤ ꯇꯜꯂꯤꯗ꯫ ꯆꯍꯤ ꯈꯨꯗꯤꯡ ꯕꯤꯔꯤ ꯃꯇꯦꯛ ꯑꯣꯏꯅ ꯑꯗꯨꯝ ꯍꯥꯞꯄꯤ꯫" ꯂꯩꯁꯥ ꯃꯆꯤꯟ ꯑꯅꯤꯗꯨ ꯆꯤꯛꯁꯤꯟꯗꯨꯅ, "ꯍꯟꯗꯛꯇꯤ ꯕꯤꯔꯤ ꯃꯇꯦꯛ ꯄꯤꯔꯛꯂꯗꯤ ꯅꯨꯡꯉꯥꯏꯅꯤ ꯃꯣꯏ꯫ ꯑꯔꯤꯛꯄꯤ ꯏꯃꯨꯡꯁꯦ꯫ ꯌꯥꯔꯦ, ꯄꯩꯁꯥ ꯊꯧꯁꯦ꯫" "ꯍꯔꯤꯕꯣꯂꯥ, ꯍꯦ ꯍꯣꯂꯤ, ꯄꯩꯁꯥ ꯄꯤꯌꯣ!" ꯉꯥꯏꯍꯥꯛ ꯃꯤ ꯊꯣꯛꯂꯛꯇꯦ꯫ ꯂꯩꯁꯥꯅ, "ꯂꯣꯠꯂꯝꯃꯅꯤ, ꯑꯩ ꯂꯥꯎꯒꯦ꯫" ꯏꯃꯨꯡꯗ ꯑꯣꯟꯁꯤꯟꯗꯨꯅ ꯈꯣꯟꯖꯦꯜ ꯍꯧꯔꯞ, "ꯍꯣ, ꯏꯃꯨꯡꯗ ꯂꯩꯕꯅ ꯀꯥꯟꯅꯔꯣꯏꯌꯦ꯫ ꯌꯥꯎꯁꯪꯅꯤ ꯌꯥꯎꯁꯪ, ꯄꯩꯁꯥ ꯍꯥꯞꯄꯣ꯫ ꯂꯣꯠꯇ꯭ꯔꯁꯨ ꯅꯣꯏꯅ ꯁꯨꯅ ꯃꯤꯗꯒꯤ ꯈꯥꯏꯔꯨꯕ ꯄꯩꯁꯥꯗꯣ ꯍꯥꯞꯄꯣ꯫ ꯂꯣꯠꯂꯅ ꯊꯣꯛꯂꯛꯑꯣ꯫ ꯍꯔꯤꯕꯣꯂꯥ!" "ꯑꯁ, ꯅꯪ ꯈꯨꯍꯥꯏꯗꯨꯗꯤ ꯂꯩꯁꯥ, ꯂꯤꯆꯩ ꯄꯥꯏꯔꯒ ꯆꯦꯟꯊꯣꯔꯛꯇꯅꯀꯣ꯫" ꯉꯥꯏꯍꯥꯛꯀꯤ ꯃꯇꯨꯡ ꯑꯍꯟ ꯑꯣꯏꯔꯞ ꯇꯧꯕꯤ ꯑꯃ ꯊꯣꯛꯂꯛꯇꯨꯅ, "ꯍꯩꯃꯥ, ꯀꯅꯥꯁꯨ ꯅꯠꯇꯦ, ꯏꯁꯨꯁꯤꯡꯅꯤꯗꯅ꯫ ꯅꯣꯏꯕꯨ ꯀꯥꯏ ꯀꯥꯏ ꯌꯧꯔꯨꯔꯒꯦ?" "ꯍꯧꯔꯛꯂꯅꯤ ꯁꯛꯂꯣꯟ ꯄꯨꯕꯤꯁꯦ꯫" ꯂꯩꯁꯥ ꯃꯆꯤꯟꯗ ꯁꯣꯟꯖꯩ꯫ ꯃꯤꯅꯥꯅ, "ꯕꯨꯕꯣꯛ, ꯁ꯭ꯋꯥꯏꯗ ꯍꯧꯗ ꯉꯥꯏꯔꯤꯌꯦ꯫" "ꯑꯗꯨꯗꯤ ꯍꯌꯦꯡ ꯑꯣꯏꯅ ꯂꯥꯛꯂꯣꯗꯅ꯫" ꯂꯩꯁꯥꯅ, "ꯕꯨꯕꯣꯛ, ꯑꯩꯈꯣꯏꯁꯨ ꯃꯇꯝ ꯌꯥꯝ ꯃꯥꯡꯉꯤꯗ꯫ ꯂꯥꯛꯂꯤꯉꯩ ꯍꯥꯞꯂꯣ꯫ ꯕꯨꯕꯣꯛ ꯈꯛꯀꯤ ꯑꯃꯨꯛ ꯂꯥꯛꯄ ꯇꯜꯂꯦꯕ꯫" "ꯏꯁꯨꯁꯤꯡꯁꯦ ꯍꯥꯞꯇꯤ ꯌꯥꯝ ꯍꯥꯞꯅꯤꯡꯉꯤ, ꯑꯗꯨꯕꯨ ꯎꯄꯥꯏ ꯂꯩꯇꯦ꯫ ꯁꯦ, ꯁꯤ ꯄꯨꯔꯒ ꯌꯣꯜꯂꯣ꯫ ꯕꯤꯔꯤ ꯃꯆꯩ ꯌꯥꯝꯂꯗꯤꯅꯦ, ꯄꯩꯁꯥ ꯐꯪꯕꯅꯤ꯫" ꯕꯤꯔꯤ ꯃꯆꯩ ꯑꯃ ꯄꯤꯔꯛꯏ꯫ ꯑꯉꯥꯡꯁꯤꯡꯗꯨ ꯁꯥꯎꯅ ꯌꯦꯡꯅꯗꯨꯅ ꯂꯩ꯫ ꯅꯨꯄꯤꯗꯨꯅ, "ꯁꯦ, ꯂꯧꯔꯣꯗꯅ꯫" ꯂꯩꯁꯥꯅ ꯕꯤꯔꯤ ꯃꯆꯩꯗꯨ ꯄꯥꯏꯗꯨꯅ ꯁꯠ ꯂꯥꯎꯅ ꯂꯪꯊꯩ꯫ "ꯃꯤꯅꯥꯏ ꯑꯣꯏꯔꯣ ꯅꯄꯨꯟꯁꯤꯒꯤ, ꯆꯍꯤ ꯈꯨꯗꯤꯡ ꯁꯣꯟꯊꯕ ꯑꯁꯨꯝ ꯑꯣꯏꯔꯛꯂꯣ꯫" ꯅꯨꯄꯤꯗꯨ ꯁꯥꯎꯅ, "ꯍꯥꯏ, ꯅꯄꯥ ꯊꯣꯔꯥꯏꯕꯤ ꯃꯆꯥ, ꯅꯣꯏ ꯅꯄꯥꯅ ꯄꯤꯅꯕ ꯊꯝꯕ ꯄꯩꯁꯥꯔꯥ? ꯈꯪꯅꯤ ꯉꯁꯤꯗꯤ ꯅꯣꯏ ꯂꯣꯏꯃꯛ꯫" ꯅꯨꯄꯤꯗꯨ ꯆꯩ ꯊꯤꯔꯛꯂꯤ꯫ "ꯑꯔꯤꯛꯄꯒꯤ ꯃꯔꯟ ꯁꯨꯝꯅ ꯆꯥꯕꯅꯤ ꯕꯨꯕꯣꯛ, ꯂꯤꯛꯂꯤꯉꯩ ꯅꯣꯏ ꯃꯤꯅꯥꯏ ꯑꯣꯏꯔꯗꯕꯅꯦ꯫" ꯂꯩꯁꯥ ꯂꯥꯎꯁꯤꯜꯂꯝꯗꯨꯅ ꯃꯣꯏ ꯄꯨꯂꯞ ꯍꯣꯠꯇꯅ ꯆꯦꯟꯈꯤ꯫ ꯅꯨꯄꯤꯗꯨ ꯁꯥꯎꯅ ꯅꯥꯎꯕꯤꯍꯣꯏ ꯌꯨꯝ ꯇꯝꯅ ꯆꯠꯈꯤ꯫ ꯉꯥꯏꯍꯥꯛꯀꯤ ꯃꯇꯨꯡ ꯃꯝꯁꯤꯜꯂꯛꯂꯗꯨꯅ ꯃꯌꯨꯝ ꯃꯌꯨꯝ ꯍꯟꯖꯤꯟꯅꯈ꯭ꯔꯦ꯫ ꯃధꯨ ꯑꯃꯗꯤ ꯁꯔꯠ ꯁꯥꯎꯅ ꯃꯥꯡꯒꯣꯜꯗ ꯐꯝꯗꯨꯅ ꯂꯩꯔꯝꯃꯤ꯫ ꯂꯩꯁꯥꯗꯤ ꯍꯔꯥꯎꯅ ꯏꯁꯩꯒ ꯉꯪ ꯉꯪꯗꯨꯅ ꯆꯪꯂꯛꯏ꯫ ꯁꯔꯠ ꯃꯆꯥꯅꯨꯄꯤꯕꯨ ꯎꯕꯗ ꯁꯥꯎꯅ ꯐꯨꯛ ꯍꯧꯒꯠꯂꯛꯇꯨꯅ, "ꯍꯩ, ꯅꯪꯁꯦ ꯑꯁꯨꯛ ꯌꯥꯝꯅ ꯒ꯭ꯌꯥꯟ ꯇꯥꯗ꯭ꯔꯤꯁꯦ ꯀꯩꯒꯤꯅꯣ ꯍꯥ?" ꯃꯆꯥꯅꯨꯄꯤꯒꯤ ꯃꯅꯝꯒꯟꯗ ꯈꯨꯕꯥꯛꯅ ꯊꯥꯏ꯫ "ꯕꯕꯥ, ꯑꯩꯅ ꯀꯩꯗꯧꯔꯕꯒꯦ?" "ꯃꯗꯨ, ꯌꯨꯝꯁꯤꯗ ꯃꯤꯅ ꯆꯪꯂꯛꯂꯒ ꯋꯥ ꯆꯥꯎꯅ ꯀꯌꯥꯝ ꯀꯨꯏꯅ ꯉꯥꯡꯍꯟꯒꯦ ꯍꯥꯏꯕꯅꯣ? ꯍꯥ? ꯃꯤꯒꯤ ꯃꯈꯥꯗ ꯑꯩꯈꯣꯏ ꯊꯝꯒꯦ ꯍꯥꯏꯕ꯭ꯔꯣꯕ?" ꯃꯀꯣꯛꯇꯨꯗ ꯀꯛꯁꯤꯅ ꯍꯥꯠꯂꯤ꯫ ꯁꯔꯠꯅ, "ꯄꯤꯛꯂꯤꯉꯩꯗꯁꯨ ꯍꯥꯠꯇꯣꯛꯍꯧꯗꯒꯨꯝ ꯇꯧ꯫ ꯃꯤꯃꯥꯡ ꯐꯝꯈꯤꯗ ꯋꯥꯠꯂꯝꯈꯤꯅꯤꯌꯦ ꯃꯁꯤꯒꯤ ꯍꯥꯛꯇꯛꯇ꯫ ꯍꯩ, ꯑꯗꯨꯛ ꯆꯥꯎꯔꯕ ꯅꯪꯅ ꯁꯦꯟ ꯈꯥꯏꯕꯒ ꯆꯠꯂꯤꯗꯣ ꯅꯪꯕꯨ ꯅꯃꯥꯏꯗꯣ ꯏꯀꯥꯏꯕꯒ ꯈꯪꯗ꯭ꯔꯕꯣ? ꯂꯩꯁꯥꯕꯤ ꯐꯥꯔꯛꯂꯕꯅꯤꯅꯦ ꯅꯪꯕꯣ!" ꯃꯃꯥꯅ ꯉꯥꯡꯂꯤꯗꯣ ꯊꯣꯛ ꯑꯣꯟꯊꯣꯔꯛ ꯄꯩꯔꯞꯅ, "ꯑꯩꯕꯨ ꯅꯨꯄꯥ ꯀꯣꯏꯕ꯭ꯔꯣ? ꯅꯣꯏꯅ ꯂꯩꯁꯥꯕꯤ ꯐꯥꯔꯦ ꯍꯥꯏꯗꯨꯕꯣ? ꯅꯣꯏꯕꯨ ꯅꯀꯣꯛ ꯀꯥꯏ ꯄꯥꯟꯒꯦ? ꯑꯩꯗꯔꯣ? ꯃꯤꯅꯥ ꯍꯣꯏ, ꯑꯌꯦꯡꯕꯤ ꯍꯣꯏ, ꯑꯩꯈꯣꯏ ꯄꯨꯂꯞ ꯅꯠꯇ꯭ꯔꯣ? ꯏꯇꯣꯝꯇ ꯆꯠꯄ꯭ꯔꯣ?" ꯃꯗꯨꯅ, "ꯃꯁꯦ, ꯃꯥꯏ ꯃꯆꯤꯟꯁꯦ ꯁꯨꯡꯋꯥꯠ ꯋꯥꯠꯇꯦ ꯍꯥꯏꯕ ꯃꯁꯦ!" ꯃꯆꯤꯟꯗ ꯀꯤꯟꯅ ꯁꯨꯒꯦ ꯇꯧꯏ꯫ ꯂꯩꯁꯥ ꯇꯨꯡ ꯈꯪꯍꯟ ꯍꯟꯗꯨꯅ, "ꯑꯩꯗꯗ, ꯑꯩꯗꯗ ꯉꯥꯡꯂꯤꯕ, ꯆꯦꯗꯤ ꯉꯥꯡꯕ ꯍꯩꯇ꯭ꯔꯕꯣ?" ꯁꯔꯠꯅ, "ꯍꯩ, ꯅꯆꯦ ꯁꯨꯃꯥꯏꯅ ꯂꯦꯝꯂꯗꯤ ꯑꯩꯈꯣꯏꯁꯨ ꯅꯪꯉꯣꯟꯗ ꯀꯩꯗꯧꯕꯩ ꯉꯥꯡꯅꯤ? ꯆꯩꯅꯤ, ꯐꯨꯅꯤ!" "ꯅꯣꯏꯅꯗꯤ ꯈꯪꯗ꯭ꯔꯤꯕ, ꯆꯦꯅ ꯈꯨꯜ ꯂꯥꯜꯂꯒ ꯇꯧꯔꯤꯕ ꯏꯔꯥꯡꯗꯣ ꯅꯣꯏ ꯎꯖꯔꯕꯣ?" "ꯍꯦ, ꯀꯔꯤꯕ ꯍꯧꯖꯤꯛꯀꯤꯗꯣ? ꯅꯪꯗꯣ ꯑꯩꯗ ꯎꯁꯤꯠꯇ꯭ꯔꯤꯔꯣ ꯍꯥ?" ꯕꯦꯕꯦ ꯊꯣꯛꯂꯛꯇꯨꯅ ꯁꯥꯎꯅ ꯌꯦꯡꯗꯨꯅ ꯍꯥꯏꯔꯛꯏ꯫ ꯂꯩꯁꯥꯅ, "ꯂꯨꯝꯃꯒ ꯇꯥꯔꯤ ꯑꯣꯏꯔꯦ, ꯆꯦꯒꯤ ꯃꯤꯡ ꯄꯟꯕꯒ ꯄꯥꯏꯊꯣꯛꯅꯕ꯫" ꯃꯗꯨ ꯁꯪꯒꯠꯇꯨꯅ, "ꯃꯁꯤꯕꯨ ꯀꯃꯥꯏꯅ ꯂꯥꯛꯅꯗꯣꯏꯅꯣ ꯇꯧꯔꯤꯁꯤꯕꯣ? ꯑꯩꯗꯤꯕꯀꯣ ꯄꯦꯜꯂꯤ ꯑꯑꯣꯏꯕ꯫ ꯃꯤ 10 ꯄꯥꯟꯅꯔꯁꯨ ꯉꯝꯅꯤ ꯍꯥꯏ ꯃꯃꯥꯏ ꯃꯆꯤꯟꯁꯦ꯫" ꯂꯩꯁꯥꯅ, "ꯏꯁ, ꯆꯨꯝꯂꯗꯤ ꯈꯨꯝ ꯇꯥꯕ, ꯑꯩꯗ ꯑꯗꯨꯝ ꯑꯔꯥꯟꯕ ꯇꯥꯍꯟꯒꯦ ꯍꯥꯏꯔꯣ?" ꯃꯃꯥꯗ ꯃꯨꯟꯅ ꯌꯦꯡꯂꯛꯇꯨꯅ, "ꯑꯩ ꯄꯣꯛꯄꯗ ꯅꯣꯏꯅ ꯋꯥꯏ ꯋꯥꯏ ꯇꯧꯏꯗꯣ ꯈꯤꯇꯪ ꯉꯥꯏꯔꯦ ꯑꯩꯅ ꯊꯥꯛꯇꯧꯕ꯫ ꯅꯣꯏ ꯍꯦꯔꯣꯅꯤ ꯁꯥꯕ ꯅꯨꯄꯤꯁꯤꯅꯒ ꯊꯥꯛꯄꯤꯗꯧꯕ ꯅꯠꯇꯦ꯫" ꯃꯥꯅ ꯊꯣꯛꯄ ꯑꯃ ꯉꯥꯡꯂꯝꯂꯒ ꯐꯦꯠ ꯂꯩꯗꯨꯅ ꯆꯪꯈꯤ꯫ ꯁꯔꯠꯅ, "ꯃꯁꯤꯕꯨ ꯀꯩ ꯍꯥꯏꯅ ꯂꯥꯛꯅꯗꯣꯏꯅꯣ? ꯃꯥꯅ ꯊꯣꯛꯄ ꯑꯃ ꯍꯦꯛꯇ ꯇꯧꯔꯤꯕꯁꯤꯕꯣ?" ꯕꯦꯕꯤꯅ, "ꯅꯆꯥꯅꯨꯄꯤꯁꯦ ꯅꯣꯏꯅ ꯑꯗꯨꯝ ꯅꯥꯎ ꯆꯥꯎꯍꯜꯂꯕꯅꯤꯀꯣ꯫ ꯈꯤꯇꯪ ꯉꯥꯏꯔꯦ ꯁꯣꯏꯒꯗꯧꯕ꯫" ꯌꯥꯎꯁꯪ ꯊꯥꯕꯜ ꯆꯣꯡꯕꯒꯤ ꯃꯌꯥꯝ ꯂꯥꯡꯅꯔꯤ꯫ ꯃꯇꯝ ꯌꯧꯔꯗꯨꯅ ꯂꯩꯁꯥꯕꯤꯁꯤꯡ ꯑꯃꯗꯤ ꯂꯩꯁꯥꯕꯤ ꯃꯆꯥꯁꯤꯡ ꯅꯥꯠꯀꯤ ꯑꯣꯏꯕ ꯐꯤꯖꯣꯜ ꯅꯤꯡꯊꯤꯅ ꯀꯦꯖ ꯂꯩꯇꯦꯡꯂꯗꯨꯅ ꯊꯣꯛꯂꯛꯂꯤ꯫ ꯂꯩꯁꯥꯁꯨ ꯐꯅꯦꯛ ꯑꯃ ꯁꯦꯠꯇꯨꯅ ꯊꯣꯛꯂꯛꯏ꯫ ꯊꯥꯕꯜ ꯃꯇꯝ ꯌꯧꯔꯗꯨꯅ ꯆꯣꯡꯂꯤ꯫ ꯂꯩꯁꯥ ꯑꯉꯥꯡ ꯑꯣꯏꯖꯔꯕꯁꯨ ꯃꯤꯅ ꯀꯜꯂꯛꯅꯕ ꯃꯇꯝꯅꯤ꯫ ꯂꯩꯁꯥꯒꯤ ꯃꯥꯏꯊꯣꯡ ꯀꯌꯥꯗꯤ ꯅꯨꯡꯁꯤꯈ꯭ꯔꯦ꯫ ꯏꯟꯈꯠꯂꯛꯂꯤꯕ ꯃꯇꯝꯒ ꯑꯣꯏꯕꯒ ꯑꯉꯥꯡ ꯑꯣꯏꯔꯕꯁꯨ ꯄꯥꯈꯪ ꯃꯆꯥꯁꯤꯡꯅ ꯂꯩꯁꯥꯕꯨ ꯄꯥꯏꯗꯨꯕꯒꯤ ꯇꯥꯟꯅꯔꯤ꯫ ꯂꯩꯁꯥ ꯈꯪꯂꯥꯎ ꯂꯥꯎꯔꯛꯏ, "ꯆꯠꯂꯣꯍꯦ ꯑꯥꯗ, ꯂꯩꯁꯥꯕꯤ ꯄꯥꯏꯔꯨꯆꯣ꯫ ꯑꯉꯥꯡ ꯄꯥꯏꯕꯅ ꯀꯥꯟꯅꯔꯣꯏꯌꯦ ꯇꯥꯗ, ꯅꯇꯨ ꯐꯪꯍꯧꯔꯣꯏ꯫" "ꯅꯪꯅꯕꯨ ꯌꯥꯔꯗꯤ ꯏꯇꯨ ꯑꯣꯏꯒꯦ ꯍꯥꯏꯔꯤꯕꯅꯤꯅꯦ꯫ ꯈꯣꯝꯄꯥꯛꯅ ꯀꯥꯎꯔꯛꯀꯅꯤꯀꯣ꯫ ꯍꯧꯖꯤꯛ ꯏꯕꯨꯡ ꯍꯥꯏꯗꯣ ꯍꯥꯏꯕ꯭ꯔꯣ, ꯍꯥ?" "ꯊꯣꯛꯆꯔꯒꯦ ꯏꯕꯦꯝꯃ, ꯅꯨꯄꯥꯅ ꯄꯥꯏꯕꯤꯗꯕꯗꯨꯗ ꯄꯥꯏꯕꯤꯒꯦ ꯋꯥꯅꯤ꯫ ꯅꯋꯥꯅ ꯈꯪꯉꯔꯣꯏ, ꯅꯪ ꯑꯃꯅꯦ꯫" ꯋꯥꯗꯨ ꯇꯥꯕꯗ ꯂꯩꯁꯥ ꯁꯥꯎꯅ ꯊꯣꯛꯂꯛꯏ꯫ ꯂꯩꯁꯥꯒꯤ ꯃꯇꯧꯗꯨꯗ ꯃꯤꯅꯥꯁꯨ ꯊꯣꯛꯂꯛꯇꯨꯅ, "ꯀꯩꯅꯣ ꯅꯪꯕꯨ ꯊꯥꯕꯜ ꯄꯦꯟꯈꯩ ꯆꯣꯡꯅꯤ ꯍꯥꯏꯔꯝꯂꯒ ꯁ꯭ꯋꯥꯏꯗ ꯄꯩꯔꯒ ꯂꯩꯔꯝꯃꯤꯁꯤꯅ?" ꯂꯩꯁꯥꯅ, "ꯃꯇꯨ ꯃꯇꯨꯗ ꯄꯥꯏꯒꯦꯗꯤ ꯂꯩꯇꯦ, ꯑꯉꯥꯡꯉꯩꯗ ꯆꯣꯡꯐꯝ ꯂꯥꯛꯐꯝ ꯈꯪꯗꯦꯃꯤ꯫ ꯋꯥꯔꯤꯗ ꯍꯧꯖꯤꯜꯂꯛꯇꯧꯒꯤ ꯇꯧꯏ꯫" "ꯅꯪꯗ ꯅꯠꯇꯦ ꯏꯕꯦꯝꯃ, ꯑꯩꯈꯣꯏꯁꯨꯅꯤ, ꯂꯩꯁꯥꯕꯤ ꯑꯣꯏꯅ ꯎꯔꯕꯅꯦ ꯃꯤꯅꯗꯤ꯫" "ꯌꯥꯝ ꯄꯛꯇꯦꯀꯣ꯫" "ꯄꯛꯇꯕꯒ ꯂꯥꯏꯔꯤ, ꯑꯩ ꯋꯥꯟ ꯇꯧꯅꯤꯡꯕꯅ ꯌꯥꯗ꯭ꯔꯦꯃꯤ꯫" "ꯑꯩꯁꯨ ꯉꯁꯥꯏꯗꯒꯤ ꯈꯪꯖꯤꯜꯂꯤꯅꯤ꯫" ꯃꯤꯅꯥ ꯅꯥꯛꯌꯦꯠ ꯀꯣꯏꯌꯦꯡ ꯌꯦꯡꯉꯤ꯫ ꯂꯧꯕꯨꯛ ꯑꯣꯏꯕꯅꯤꯅ ꯌꯨꯝꯁꯨ ꯇꯥꯗꯦ꯫ "ꯑꯁ, ꯃꯩꯁꯨ ꯃꯝꯃꯤ꯫ ꯀꯥꯟꯗꯦ ꯂꯥꯛꯑꯣ, ꯑꯃꯝꯕ ꯑꯃꯒꯤ ꯃꯔꯨꯝꯗ ꯇꯧꯔꯨꯔꯁꯤ ꯂꯥꯛꯑꯣ꯫" ꯂꯩꯁꯥ ꯑꯃꯗꯤ ꯃꯤꯅꯥ ꯑꯃꯝꯕ ꯖꯒꯥ ꯑꯃꯗ ꯂꯥꯛꯏ꯫ ꯃꯐꯝ ꯀꯣꯏꯌꯦꯡ ꯌꯦꯡꯂꯗꯨꯅ, "ꯌꯥꯔꯦ, ꯂꯥꯞꯅ ꯆꯠꯈ꯭ꯔꯅꯨ, ꯌꯥꯝ ꯂꯥꯞꯄꯁꯨ ꯀꯤ, ꯁ꯭ꯋꯥꯏꯗ ꯑꯗꯨꯝ ꯇꯧꯔꯁꯤ꯫" ꯃꯐꯝꯗꯨꯗ ꯋꯥꯟ ꯇꯧꯔꯝꯃꯤ꯫ "ꯍꯥꯏ, ꯊꯣꯔꯥꯏ ꯃꯆꯥ ꯀꯅꯥꯅꯣ?" ꯌꯨ ꯉꯥꯎꯈꯤꯡ ꯉꯥꯎꯈꯤꯡ ꯇꯧꯔꯕ ꯅꯨꯄꯥ ꯑꯃꯒꯤ ꯈꯣꯟꯖꯦꯜꯗ ꯂꯥꯎꯔꯛꯏ꯫